ꯕ꯭ꯔꯦꯛ ꯊꯥꯔꯁꯦ, ꯀꯣꯛ ꯆꯥꯛꯑꯦ ꯑꯩ꯫ ꯅꯪ ꯃꯤꯅꯤꯠ 2-3ꯗ ꯆꯥ ꯉꯝꯅꯤꯅ? ꯂꯁꯤ꯫ Good morning, guys. Welcome back to my channel. ꯃꯌꯥꯝ ꯅꯨꯡꯉꯥꯏꯕꯤꯔꯤꯅ ꯈꯜꯂꯤ꯫ ꯑꯩꯅ ꯁꯤ ꯁꯪꯒꯣꯝ ꯂꯩꯔꯨꯏꯁꯦ ꯑꯏꯪꯕꯅꯦꯕꯀꯣ꯫ ꯀꯦꯂꯣꯛꯁꯀ ꯆꯥꯒꯦꯅ꯫ ꯁꯪꯒꯣꯝ ꯂꯩꯔꯝꯗ꯭ꯔꯦ, ꯑꯗꯨꯅ ꯁꯤꯒ ꯑꯣꯏꯅ ꯇꯧꯔꯒ ꯑꯣꯏꯅ ꯆꯥꯔꯒꯦ꯫ ꯆꯥꯒꯗ꯭ꯔꯥ ꯈꯥꯏꯔꯒ? ꯅꯪꯒꯤ ꯄꯩꯈꯥꯗꯨꯗ ꯍꯣꯠꯅꯧ, ꯑꯇꯩ ꯅꯪ ꯀꯌꯥꯝ ꯃꯊꯥ ꯁꯥꯔꯨꯅꯨ꯫ ꯑꯗꯨꯒ ꯉꯁꯤꯗꯤ ꯏꯆꯥꯅꯨꯄꯥꯒꯤꯁꯨ ꯃꯥꯏꯁꯨ ꯁꯨꯇꯤ ꯊꯥꯔꯦ꯫ ꯃꯟꯗꯦꯗꯒꯤ ꯄꯩꯈꯥ ꯍꯧꯒꯗꯕꯅꯤꯅ ꯃꯗꯨꯒꯤ ꯁ꯭ꯇꯗꯤ ꯂꯤꯞ ꯍꯥꯏꯇꯥꯔꯦ꯫ ꯑꯗꯨꯅ ꯃꯃꯥꯒ ꯃꯅꯤꯄꯨꯔꯤ ꯇꯛꯈꯥꯏꯗꯣꯏꯒꯤ ꯐꯝꯃꯤ ꯍꯧꯖꯤꯛ꯫ ꯐꯔꯦꯗ ꯍꯧꯖꯤꯛꯇꯤ꯫ ꯐꯔꯦ, ꯐꯔꯦ꯫ ꯑꯩꯗꯤ ꯑꯃꯨꯜꯒꯤꯅ ꯍꯥꯎꯋꯦꯕꯀꯣ, ꯁꯤꯗꯤ ꯈꯔ ꯁꯤꯂꯤ ꯁꯤꯂꯤ ꯇꯧꯋꯦꯕ꯫ ꯑꯃꯨꯜꯒꯤꯗꯣ ꯌꯥꯎꯔꯝꯗ꯭ꯔꯦ, ꯑꯗꯨꯕꯨ ꯀꯣꯟ ꯀꯦꯂꯣꯛꯁꯀ ꯆꯥꯕꯗꯤ ꯑꯗꯨꯝ ꯍꯥꯎꯋꯦ꯫ ꯀꯩꯅꯣ ꯅꯞ ꯅꯞ ꯂꯥꯎꯗ꯭ꯔꯣ? ꯂꯥꯎꯕꯅꯦ ꯁꯤꯒꯤ ꯕ꯭ꯔꯤꯇꯥꯅꯤꯌꯥꯒꯤ ꯂꯁꯤꯁꯤꯗꯤ꯫ ꯑꯃ ꯇꯪꯉꯨꯅꯦ, ꯁꯤ ꯍꯥꯎꯕꯅꯤ꯫ ꯈꯪꯗꯦ, ꯑꯩ ꯍꯩꯅꯗꯦ꯫ ꯍꯦ, ꯃꯨꯟꯁꯨ ꯃꯨꯟꯁꯨ ꯇꯪꯉꯨꯅꯦ꯫ ꯑꯩ ꯍꯩꯅꯗꯦ꯫ ꯑꯁ, ꯑꯁꯨꯛ ꯌꯥꯝ ꯍꯥꯎꯕꯁꯤꯕꯨ꯫ ꯄꯨꯄꯨꯒ ꯕꯨꯕꯣꯛꯀ ꯊꯤ ꯈꯪꯗ꯭ꯔꯦ꯫ ꯆꯠꯂꯝꯒꯅꯤ꯫ ꯅꯨꯄꯤ, ꯀꯣꯝꯄ꯭ꯂꯦꯛꯁ ꯆꯥꯒꯦꯔꯥ, ꯀꯣꯝꯄ꯭ꯂꯦꯛꯁ? ꯀꯣꯝꯄ꯭ꯂꯦꯛꯁ ꯆꯥꯒꯦꯔꯥ? ꯕꯨꯕꯣꯛ ꯂꯥꯛꯑꯦ ꯑꯗꯣ꯫ ꯕꯨꯕꯣꯛ ꯂꯥꯛꯑꯦ꯫ ꯕꯨꯕꯣꯛ ꯆꯍꯤ 100 ꯄꯨꯟꯁꯤꯔꯅꯤ꯫ ꯄꯟꯈꯤꯕꯒ ꯂꯥꯛꯑꯦ꯫ ꯏꯆꯥꯅꯨꯄꯥꯒꯤ ꯀꯦꯂꯣꯛꯁ ꯈꯨꯆꯥꯁꯤꯗꯤꯁꯦ, ꯋꯤꯗꯥꯎꯠ ꯃꯤꯜꯛ, ꯁꯪꯒꯣꯝꯒ ꯆꯥꯎ ꯌꯥꯗꯦ꯫ ꯀꯦꯂꯣꯛꯁ ꯉꯥꯛꯇ꯫ ꯄꯥꯟꯅꯔꯣꯀꯣ, ꯄꯨꯡ 8 ꯇꯥꯔꯦꯀꯣ, ꯅꯕꯥꯅꯤ꯫ ꯃꯥꯛꯁ ꯂꯥꯛꯑꯕꯣ? ꯀꯔꯝꯕ ꯃꯥꯛꯁꯅꯣ? ꯍꯥꯟꯅꯒꯤ ꯑꯃꯨꯕꯗꯣ, ꯒ꯭ꯔꯦꯗꯣ꯫ ꯑꯣ, ꯑꯗꯨꯅ ꯎꯞꯄ ꯅꯨꯡꯉꯥꯏꯕꯅꯤꯅꯦ꯫ ꯀꯌꯥ ꯆꯦꯜꯂꯤꯅꯣ? ꯅꯤꯄꯥꯟꯅꯦ꯫ ꯄꯦꯛ ꯑꯃꯃꯝꯗ ꯂꯨꯄꯥ ꯀꯌꯥ ꯀꯌꯥ? ꯂꯨꯄꯥ 760ꯅꯤ ꯑꯅꯤ꯫ ꯑꯗꯨꯅ ꯅꯨꯡꯉꯥꯏꯕꯅꯦ꯫ ꯃꯉꯥ ꯃꯉꯥ꯫ ꯁꯦ ꯄꯤꯁ 10ꯅ ꯐꯔꯦ꯫ ꯁꯤ ꯑꯗꯨꯝ ꯍꯥꯞꯄꯁꯤꯅꯀꯣ, ꯕꯣꯛꯁꯁꯤꯗ꯫ ꯁꯤꯒꯤ ꯔꯕꯔꯗ ꯍꯥꯞꯄꯁꯤꯅ꯫ ꯕꯣꯜ ꯐꯤꯠ ꯄ꯭ꯔꯣꯇꯦꯛꯇꯤꯚ ꯃꯥꯛꯁ꯫ ꯔꯥꯍꯨꯜ ꯍꯣꯏꯗ ꯁꯤꯗꯤ ꯑꯃ ꯍꯥꯞ ꯃꯥꯜꯂꯦ, ꯇꯔꯨꯛ ꯍꯥꯞꯄꯛꯏꯅꯦ꯫ ꯇꯔꯨꯛ? ꯑꯃ ꯐ꯭ꯔꯤ ꯍꯥꯞꯄꯛꯄ ꯀꯩꯅꯣꯃ꯫ ꯕꯦꯜ ꯄꯤꯔꯛꯏꯁꯦ꯫ ꯁꯤꯗ ꯍꯥꯏꯕ꯭ꯔꯥꯅꯦ? ꯑꯍꯨꯝ, ꯇꯔꯨꯛ꯫ ꯁꯣꯏꯗꯅ ꯍꯥꯞꯄ ꯑꯣꯏꯔꯝꯒꯅꯤꯗ꯫ 1, 2, 3, 4, 5, ꯑꯗꯨꯅ꯫ 5꯫ ꯄꯦꯛ ꯑꯣꯐ 5 ꯍꯥꯏꯁꯤꯗꯤ꯫ ꯍꯥ? ꯄꯦꯛ ꯑꯣꯐ 5 ꯍꯥꯏꯁꯤꯗꯤ꯫ ꯄꯦꯛ ꯑꯣꯐ 5, ꯄꯦꯛ ꯑꯣꯐ 5꯫ ꯁꯤꯗꯗꯤ ꯇꯔꯨꯛ ꯍꯥꯞꯄꯩꯅꯦ꯫ ꯁꯤ ꯔꯕꯔ ꯕꯦꯟ ꯑꯃꯒ ꯐꯥꯖꯤꯟꯕꯤꯔꯛꯏꯅꯦ ꯑꯃ꯫ ꯃꯣꯏꯅ ꯁꯣꯏꯗꯅ ꯍꯥꯞꯄ ꯑꯣꯏꯔꯝꯒꯅꯤ꯫ ꯑꯅꯤ, ꯑꯍꯨꯝ, ꯃꯔꯤ, ꯃꯉꯥ, ꯇꯔꯨꯛ꯫ ꯅꯨꯡꯁꯤꯗꯅ ꯃꯁꯤ ꯅꯥꯝꯁꯨ ꯆꯦꯟꯒꯦꯅ꯫ ꯍꯟꯖꯟ ꯍꯟꯖꯟ ꯆꯦꯜ ꯂꯩꯔꯦꯅ꯫ ꯑꯃ ꯍꯥꯞꯄꯤꯔꯛꯄ ꯃꯥꯜꯂꯦ꯫ ꯃꯣꯏ ꯄꯦꯛ ꯇꯧꯔꯤꯕ ꯃꯤꯗꯨꯅ ꯅꯨꯡꯁꯤꯗꯅ ꯑꯃꯠꯇ ꯍꯥꯞꯄꯤꯒꯦꯅ ꯍꯥꯞꯄꯝꯕ꯭ꯔꯁꯨ ꯈꯪꯄꯣꯠꯇꯦ꯫ ꯀꯩꯅꯣ ꯇꯥꯔꯦ꯫ ꯁꯤꯅ ꯃꯣꯠꯄꯁꯨ ꯈꯥꯡꯉꯤ, ꯑꯗꯩ ꯃꯔꯤꯁꯤꯁꯨ ꯃꯨꯕꯅꯤꯅ꯫ ꯃꯔꯤꯁꯤꯁꯨ ꯀꯩꯅꯣ ꯅꯠꯇꯦ, ꯅꯥꯀꯣꯡ ꯃꯔꯤ ꯅꯥꯗꯦꯕ ꯑꯩꯁꯦ, ꯀꯟꯅꯁꯨ ꯂꯥꯛꯁꯟꯗꯦꯕ꯫ ꯏꯆꯥꯅꯨꯄꯥ ꯂꯥꯏꯔꯤꯛ ꯄꯥꯕ ꯂꯣꯏꯈ꯭ꯔꯦ꯫ ꯄꯨꯡ 11:30 ꯇꯥꯁꯜꯂꯛꯇꯣꯔꯦꯕꯀꯣ꯫ ꯆꯥꯛ ꯆꯥꯊꯣꯛꯑꯁꯤ ꯂꯥꯛꯑꯣ꯫ ꯆꯥꯛ ꯊꯤꯍꯧꯔꯦ꯫ ꯁꯥꯇ꯭ꯔ ꯁꯤꯗ ꯑꯣꯜ ꯂꯩꯔꯝꯃꯦ꯫ ꯑꯣꯖꯥꯅ ꯁꯣꯝꯗ ꯄꯥ ꯂꯩꯔꯝꯃꯤ꯫ ꯂꯥꯛꯑꯣ꯫ ꯂꯥꯛꯑꯣ, ꯂꯥꯛꯑꯣ, ꯂꯥꯛꯑꯣ꯫ ꯍꯣꯔꯦꯟ ꯄꯥꯈꯤꯗꯣꯏ ꯅꯠꯇ꯭ꯔꯣ? ꯂꯥꯛꯑꯣ, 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 ꯂꯥꯛꯑꯣ꯫ 11:30 ꯇꯥꯁꯜꯂꯦ꯫ ꯆꯥꯛ ꯆꯥꯊꯣꯛꯑꯒꯦ꯫ ꯍꯩꯔꯣꯝ ꯂꯝꯗꯝꯗ꯫ ꯍꯩꯔꯦꯝ ꯍꯥꯏꯕꯅꯤ ꯅꯠꯇ꯭ꯔꯣ? ꯆꯥꯔꯁꯤ ꯂꯥꯛꯑꯣ꯫ ꯂꯝꯗꯝꯗ꯫ ꯑꯗꯨꯅ ꯍꯧꯖꯤꯛ ꯄꯨꯡ 4:30 ꯇꯥꯁꯟꯈ꯭ꯔꯦ꯫ ꯉꯁꯥꯏꯗꯒꯤꯁꯨ ꯇꯨꯝ ꯍꯧꯒꯠꯅꯔꯒ ꯏꯆꯥꯅꯨꯄꯥ ꯃꯅꯤꯄꯨꯔꯤ ꯄꯥꯊꯣꯛ ꯂꯩꯔꯦ ꯃꯃꯥꯒ꯫ ꯑꯗꯨꯒ ꯑꯩꯅ ꯀꯨꯀꯤꯡ ꯗꯤꯄꯥꯔꯠꯃꯦꯟꯗ ꯆꯪꯕꯀꯣ꯫ ꯑꯗꯨꯅ ꯆꯧ ꯆꯥꯁꯦꯅ ꯆꯧ ꯉꯧꯊꯔꯦ ꯑꯩꯅ꯫ ꯍꯥꯎꯅꯤꯡꯁꯤ꯫ ꯍꯥꯎꯒꯗꯤ ꯌꯦꯡꯉꯨꯀꯣ, ꯌꯦꯡꯉꯨꯅꯦ, ꯌꯦꯡꯉꯨꯅꯦ꯫ ꯁꯤꯕꯨ ꯇꯦꯁꯇꯤ ꯑꯣꯏꯒꯗ꯭ꯔꯥ? ꯑꯝꯇ ꯈꯨꯝꯃꯨꯗꯅ꯫ ꯅꯠꯇꯦ꯫ ꯍꯥꯏꯔꯣ, ꯍꯥꯏꯔꯣ, ꯍꯥꯏꯔꯣ꯫ ꯇꯨꯏꯁꯟꯁꯨ ꯆꯠꯇꯣꯏ ꯅꯠꯇ꯭ꯔꯣ? ꯒꯨꯗ꯫ ꯀꯔꯤ ꯁꯤꯡꯒꯣꯡ ꯅꯤꯡꯊꯧꯕꯅ? ꯄꯥꯔꯣ, ꯄꯥꯔꯣ, ꯄꯥꯔꯣ꯫ ꯁꯤ ꯆꯥꯎ, ꯁꯤ ꯆꯥꯎ꯫ ꯁꯤ ꯃꯣꯔꯣꯛ ꯍꯥꯞꯄꯣꯏꯗ꯭ꯔꯣ? ꯍꯥꯞꯇꯣꯏꯅꯦ꯫ ꯃꯃꯥ, ꯅꯪ ꯆꯥꯔꯣꯏꯗ꯭ꯔꯣ? ꯆꯥꯒꯦ ꯍꯥꯏꯔꯣ? ꯆꯥꯔꯣ, ꯆꯥꯔꯣ꯫ ꯆꯥꯔꯁꯤ, ꯆꯥꯔꯁꯤ ꯂꯥꯎ꯫ ꯉꯥꯛꯇꯪ ꯃꯤꯅꯤꯠ 2-3ꯗ ꯕ꯭ꯔꯦꯛ ꯊꯥꯔꯁꯦ꯫ ꯀꯣꯛ ꯆꯥꯛꯑꯦ ꯑꯩ꯫ ꯅꯪ ꯃꯤꯅꯤꯠ 2-3ꯗ ꯆꯥ ꯉꯝꯅꯤꯅ? ꯀꯩꯁꯨ ꯂꯩꯕ ꯀꯩꯅꯣ ꯅꯠꯇꯦꯕ꯫ ꯑꯗ ꯆꯨꯝꯅꯒꯤ ꯃꯅꯤꯄꯨꯔꯤꯒꯤ ꯆꯨꯝꯅꯒꯤ ꯋꯥꯔꯗꯤꯡꯗꯨ ꯑꯣꯏꯔꯗꯤ ꯐꯕ꯫ ꯊꯥꯏꯅꯒꯤ ꯃꯔꯣꯟ ꯂꯣꯟꯗꯥ ꯌꯥꯎꯔꯛꯄꯅꯤꯅ ꯃꯣꯏꯗ ꯑꯥꯔꯊ ꯈꯪꯗꯦ ꯍꯥꯏꯕ꯫ ꯑꯗꯨꯗꯤ ꯉꯥꯏꯈꯣ꯫ ꯐꯤꯗꯣꯡ ꯅꯤꯡꯊꯧꯅ ꯃꯇꯧ꯫ ꯂꯥꯏꯔꯤꯛ ꯄꯥ ꯂꯣꯏꯔꯕꯣ? ꯃꯅꯤꯄꯨꯔꯤ ꯂꯣꯏꯔꯕꯣ ꯄꯨꯡꯂꯣꯏ? ꯀꯩꯅꯣꯝꯈꯛꯇꯪ, ꯁꯦ, ꯀꯩꯅꯣꯝꯈꯛꯇꯪ ꯉꯥꯏꯔꯦ꯫ ꯀꯌꯥ? ꯆꯦꯞꯇꯔ ꯑꯃꯈꯛꯇꯪ ꯉꯥꯏꯔꯕꯅꯦ, ꯏꯆꯥ꯫ ꯆꯦꯞꯇꯔ ꯈꯛꯇꯪ ꯉꯥꯏꯔꯦ ꯍꯥꯏꯁꯤꯗꯤ ꯀꯔꯝ ꯀꯥꯟ ꯄꯥꯗꯣꯔꯤꯒꯦ? ꯑꯥꯗ ꯁ꯭ꯄ꯭ꯔꯦ ꯁꯥꯟꯅ ꯂꯩꯔꯤꯖꯥꯠꯂꯣꯕ? ꯍꯥ? ꯈꯪꯗꯦ꯫ ꯑꯗꯨ ꯃꯅꯝ ꯅꯝꯃꯤꯗꯨꯔꯕ? ꯕꯦꯇ꯭ꯔꯤ ꯂꯣꯏꯈ꯭ꯔꯕꯣ? ꯂꯣꯏꯈ꯭ꯔꯕꯣ? ꯕꯦꯇ꯭ꯔꯤ ꯂꯣꯏꯖꯈꯤꯖꯅꯤ꯫ ꯑꯗꯨꯅ ꯍꯧꯖꯤꯛ ꯄꯨꯡ 7 ꯇꯥꯔꯦ꯫ ꯏꯆꯥꯅꯨꯄꯥꯁꯨ ꯇꯨꯏꯁꯟ ꯆꯠꯂꯨꯕꯅꯦ, ꯑꯗꯨꯒ ꯑꯦꯛꯁꯤꯗꯦꯟ ꯊꯣꯛꯑ ꯂꯥꯛꯑꯦ꯫ ꯅꯣꯏ, ꯑꯩ ꯅꯣꯡ ꯀꯟꯅ ꯆꯨꯔꯛꯈꯤꯕꯅꯦꯕꯀꯣ꯫ ꯑꯗꯨꯒ ꯃꯥꯁꯦ ꯀꯩꯅꯣ ꯇꯧꯔ ꯂꯥꯛꯄ ꯍꯥꯏꯇꯥꯔꯦ, ꯏꯆꯥꯅꯨꯄꯥ ꯇꯨꯁꯜꯂꯦꯅꯦꯀꯣ, ꯁꯤꯠꯂꯦꯅ꯫ ꯑꯗꯣ ꯃꯥ ꯑꯗꯨꯝ ꯃꯤꯡ ꯀꯧꯒꯦ ꯅꯪꯒꯤ ꯑꯉꯥꯡꯗꯣ? ꯑꯗꯨꯅ ꯃꯥ ꯌꯨꯝꯗ ꯑꯣꯏꯅ ꯂꯥꯏꯔꯤꯛ ꯄꯥꯊꯣꯛꯑꯦ ꯃꯃꯥꯒꯀꯣ, ꯃꯅꯤꯄꯨꯔꯤ꯫ ꯀꯩꯅꯣ ꯊꯣꯏꯕꯤ? ꯆꯥꯔꯖ ꯌꯥꯎꯗ꯭ꯔꯦ꯫ ꯉꯥꯏꯍꯥꯛ ꯄꯥꯏꯍꯜꯂꯣ ꯀꯩꯗꯧꯔꯒꯦ ꯏꯕꯨꯡꯉꯣ? ꯊꯣꯏꯕꯤ, ꯅꯪꯉꯣꯟꯗ ꯄꯣꯛꯏꯗꯨꯕꯨ ꯀꯩ ꯃꯤꯡ ꯀꯧꯒꯦ? ꯔꯥꯃꯤ꯫ ꯍꯥ? ꯔꯥꯃꯤ꯫ ꯀꯩ ꯍꯥꯏꯅꯣ? ꯔꯥꯃꯤ꯫ ꯌꯣꯡꯆꯥꯛ ꯑꯣꯏꯔꯕ? ꯌꯥꯔꯦ꯫ ꯆꯥꯔꯖ ꯌꯥꯎꯗ꯭ꯔꯦ꯫ ꯄꯄꯥ, ꯁꯤ ꯆꯥꯔꯖ ꯇꯧꯁꯟꯕ ꯌꯥꯔꯦ꯫ ꯌꯥꯅꯤ, ꯌꯥꯅꯤ, ꯌꯥꯅꯤ꯫ ꯆꯥꯔꯖ ꯍꯣꯔꯦꯟ ꯇꯧꯁꯟꯒꯦ, ꯊꯝꯃꯣ꯫ ꯍꯧꯖꯤꯛ ꯇꯧ꯫ ꯑꯗꯨꯗꯤ ꯏꯆꯥꯅꯨꯄꯥ ꯑꯦꯛꯁꯤꯗꯦꯟ ꯊꯣꯛꯂꯦ꯫ ꯌꯥꯝ ꯀꯟꯅ ꯁꯣꯛꯄꯅꯤ, ꯈꯔ ꯈꯣꯠꯄ ꯍꯥꯏꯇꯥꯔꯦ꯫ ꯅꯣꯡꯁꯨ ꯆꯨꯔꯛꯑꯦꯌꯦ꯫ ꯑꯗꯨꯗ꯫ ꯇꯨꯝꯕ ꯆꯠꯂꯦ꯫ ꯂꯥꯛꯑꯣ꯫ ꯁꯦ꯫ ꯑꯩ, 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 ꯇꯨ, ꯇꯨ꯫ 4ꯗ ꯀꯩ ꯊꯣꯛꯏꯅꯣ? 4ꯗ ꯃꯦꯠꯁ ꯊꯣꯛꯑꯦ꯫ 5ꯇꯅ? 5ꯇꯅ ꯃꯅꯤꯄꯨꯔꯤ꯫ 6ꯇꯅ ꯍꯤꯟꯗꯤ꯫ 7ꯗꯅ ꯀꯝꯄ꯭ꯌꯨꯇꯔ ꯁꯥꯏꯟꯁ꯫ 9ꯗꯅ ꯁꯥꯏꯟꯁ, 10ꯗꯅ ꯁꯣꯁꯦꯜ ꯁꯥꯏꯟꯁ꯫ 9ꯁꯤ ꯀꯩꯅꯣ ꯁꯤ? ꯀꯩꯅꯣ? ꯈꯪꯗꯦ, ꯁꯤꯗꯤ ꯀꯩꯒꯤꯅꯣ ꯁꯤꯗꯤ ꯀꯩꯒꯤꯅꯣ? ꯔꯕꯤꯟꯗ꯭ꯔꯅꯥꯊ ꯖꯅꯃꯗꯤꯟꯅꯤ, ꯔꯕꯤꯟꯗ꯭ꯔꯅꯥꯊ ꯇꯦꯒꯣꯔꯒꯤ ꯖꯅꯃꯗꯤꯟ ꯑꯣꯏꯔ ꯃꯥꯜꯂꯦ꯫ ꯃꯥꯅꯦ, ꯔꯕꯤꯟꯗ꯭ꯔꯅꯥꯊꯀꯤ ꯕꯔꯊꯗꯦ꯫ ꯑꯗꯣ ꯑꯩꯈꯣꯏꯒꯤꯗꯤ ꯍꯣꯂꯤꯗꯦ ꯂꯩꯇꯦꯗꯅ, ꯁ꯭ꯇꯦꯠ ꯍꯣꯂꯤꯗꯦ, ꯅꯦꯁꯅꯦꯜ ꯍꯣꯂꯤꯗꯦꯗꯤ꯫ ꯑꯒꯣꯕ, ꯃꯁꯛ ꯅꯝꯒꯦꯕ꯫ ꯑꯗꯨꯒ ꯄꯤꯔꯛꯎꯀꯣ꯫ ꯊꯣꯏꯕꯤꯒꯤ ꯑꯉꯥꯡꯁꯤ ꯀꯤꯖꯩꯌꯦ꯫ ꯁꯤ ꯌꯦꯡꯉꯨꯅꯦ꯫ ꯀꯤꯖꯩ, ꯊꯣꯏꯕꯤ꯫ ꯀꯤꯖꯩ ꯁꯤ ꯅꯪꯒꯤ ꯑꯉꯥꯡꯁꯤꯗꯤ꯫ ꯍꯥ, ꯀꯅꯥꯅ ꯌꯦꯛꯁꯟꯕꯤꯔꯤꯅꯣꯕ? ꯑꯩꯅ꯫ ꯅꯪ ꯃꯥꯜꯂꯤꯅꯤ ꯁꯤꯗꯤ꯫ ꯃꯥꯟꯗ꯭ꯔꯣ? ꯍꯥ? ꯃꯥꯟꯗ꯭ꯔꯕ? ꯑꯉꯥꯡ ꯃꯀꯣꯛ ꯂꯩꯔꯦ꯫ ꯃꯀꯣꯛ꯫ ꯃꯀꯣꯛ ꯌꯩꯔꯤꯕ? ꯀꯃꯥꯏꯅ ꯌꯩꯔꯤꯕ? ꯁꯤꯗ ꯇꯧꯔꯒꯅꯦ, ꯌꯥꯝ ꯆꯤꯛꯍꯟꯕ꯫ ꯑꯗꯨꯗꯤ ꯍꯤꯗꯥꯛ ꯀꯥꯞꯄꯁꯦ꯫ ꯄꯨꯄꯨꯅ ꯍꯤꯗꯥꯛ ꯀꯥꯞꯄꯛꯑꯦ꯫ ꯑꯦ, ꯕꯥꯆꯧꯅ ꯀꯥꯞꯀꯗꯕꯅꯦ꯫ ꯕꯥꯆꯧꯅ ꯀꯥꯞꯀꯗꯕꯅꯦꯕ꯫ ꯃꯥꯅ ꯏ ꯊꯣꯛꯑꯕ ꯃꯈꯣꯡꯗꯤ꯫ ꯑꯗꯨꯒ ꯗꯥꯛꯇꯔꯗ ꯊꯝꯃꯨꯕ꯫ ꯃꯥ ꯃꯈꯣꯡ ꯑꯃꯨꯛ ꯅꯥꯔꯦ ꯍꯪꯉꯤ꯫ ꯑꯗꯨ ꯕꯥꯆꯧꯒ ꯇꯧꯔꯒ ꯍꯤꯗꯥꯛ ꯀꯥꯞꯊꯣꯛꯑꯁꯦ꯫ ꯌꯥꯕ ꯅꯠꯇ꯭ꯔꯣ? ꯌꯥꯔꯦ꯫ ꯑꯗꯨꯅ ꯍꯧꯖꯤꯛ ꯄꯨꯡ 7 ꯃꯤꯅꯤꯠ 10, 15ꯃꯨꯛ ꯆꯠꯈ꯭ꯔꯦ꯫ ꯉꯥꯏꯍꯥꯛ ꯂꯩꯔꯗꯤ ꯆꯥꯛ ꯆꯥꯕ, ꯆꯥꯛ ꯆꯥꯊꯣꯛꯑꯒꯦ꯫ ꯑꯗꯨ ꯀꯧ, ꯀꯧ꯫ ꯀꯟꯅ ꯀꯧ꯫ ꯀꯩꯗꯧꯔꯤ ꯍꯥꯏꯌꯨ꯫ ꯂꯥꯛꯑꯣ꯫ ꯀꯧꯁꯜꯂꯨ, ꯀꯧꯁꯜꯂꯨ꯫ ꯂꯥꯛꯑꯣ꯫ ꯀꯧꯁꯜꯂꯨ, ꯑꯃꯨꯛ ꯀꯧꯁꯜꯂꯨ꯫ ꯇꯥꯃꯣꯅ ꯇꯧꯔꯛꯑꯦ ꯑꯩꯉꯣꯟꯗ꯫ ꯇꯥꯃꯣ ꯀꯩꯗꯧꯔꯤꯅꯣ ꯅꯪꯅ? ꯑꯩ ꯀꯣꯛꯇ ꯊꯥꯔꯛꯑꯦ ꯃꯥꯅ꯫ ꯑꯩꯅ ꯀꯩ ꯍꯥꯏ? ꯑꯗꯨꯗꯤ ꯄꯨꯄꯨ ꯍꯥꯏꯔꯣ, ꯄꯨꯄꯨ ꯍꯥꯏꯔꯣ, ꯄꯨꯄꯨ꯫ ꯄꯨꯄꯨ ꯂꯥꯛꯑꯣ꯫ ꯀꯔꯤꯒꯤ ꯂꯥꯛꯑꯣ ꯍꯥꯏꯗꯣꯏꯅꯣꯕ? ꯃꯔꯝꯗꯣ ꯀꯔꯤꯒꯤꯅꯣꯕ ꯍꯥꯏꯌꯣꯕ꯫ ꯄꯨꯄꯨ ꯅꯕꯥꯅꯤ ꯍꯤꯟꯖꯥꯡ ꯑꯃ꯫ ꯑꯩꯁꯦ ꯀꯩꯅꯣ? ꯅꯪꯁꯦ ꯏꯪꯁꯨ ꯆꯤꯡꯕ꯭ꯔꯣ? ꯌꯥꯔꯦ, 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 ꯌꯥꯔꯦ꯫ ꯆꯥꯛ ꯆꯥꯔꯁꯤ ꯂꯥꯛꯑꯣ꯫ ꯄꯥꯕꯨꯡ ꯂꯥꯛꯑꯣ꯫ ꯑꯃꯁꯦ ꯌꯣꯡꯆꯥꯛ ꯆꯥꯕꯗꯕ ꯁꯤꯗꯣꯔꯤ꯫ ꯁꯤꯔꯣ, ꯌꯣꯡꯆꯥꯛ ꯆꯥꯕ ꯁꯤꯔꯣ, ꯆꯥꯍꯧꯗꯕꯒꯤꯅꯤ꯫ ꯁꯤꯁꯦ ꯇꯣꯠꯇꯣꯏꯔ ꯆꯥꯛ ꯃꯥꯅ? ꯆꯥꯕꯗ ꯂꯥꯎꯕꯗꯦ꯫ ꯆꯥꯛ ꯆꯥꯕꯗ ꯂꯥꯎꯕꯅꯦ꯫ ꯑꯗꯨꯅ ꯆꯥꯛ ꯆꯥꯊꯣꯛꯑꯒꯦ꯫ ꯍꯋꯥꯏ ꯊꯣꯡꯉꯦ ꯑꯩꯈꯣꯏꯒꯤꯀꯣ꯫ ꯆꯥꯛ ꯇꯣꯛꯑꯦ꯫ ꯑꯗꯨꯅ ꯏꯗꯤꯇꯤꯡꯕꯨꯗꯤ ꯉꯝꯃꯒꯅ ꯍꯣꯔꯦꯟ ꯅꯨꯡꯗꯥꯡ ꯇꯧꯔꯅꯤ, ꯉꯝꯗ꯭ꯔꯒꯅ ꯍꯌꯦꯡ ꯑꯌꯨꯛ ꯇꯧꯔꯅꯦꯕꯀꯣ꯫ ꯑꯗꯨꯕꯨ ꯑꯩꯒꯤ ꯀꯦꯃꯦꯔꯥꯗ ꯌꯥꯎꯔꯤꯕ, ꯑꯩꯒꯤ ꯒꯣꯄ꯭ꯔꯣꯗ ꯌꯥꯎꯔꯤꯕ ꯐꯨꯇꯦꯖ ꯃꯌꯥꯝꯁꯦ ꯑꯩꯒꯤ ꯑꯥꯏꯄꯦꯗꯇ ꯒꯣꯄ꯭ꯔꯣꯒꯤ ꯋꯥꯏꯐꯥꯏꯒꯤ ꯊ꯭ꯔꯨꯗ ꯀꯅꯦꯛ ꯇꯧꯔꯒ ꯇ꯭ꯔꯥꯟꯁꯐꯔ ꯇꯧꯁꯟꯗꯣꯏꯅꯦꯕꯀꯣ꯫ ꯁꯤꯁꯤꯃꯗꯤ ꯀꯥꯟꯅꯔꯦ, ꯑꯩꯅ ꯁꯨꯃꯥꯏꯅ ꯌꯨꯁ ꯇꯧꯕꯁꯤꯃꯗꯤ꯫ ꯍꯥꯏꯗꯤ ꯑꯇꯣꯞꯄ SD card reader ꯅꯨꯡ ꯆꯪꯅꯗ꯭ꯔꯦꯕꯀꯣ꯫ ꯑꯗꯨꯒ ꯑꯥꯏꯄꯦꯗꯀꯨꯝꯕꯒꯤꯗꯤ ꯌꯥꯝ ꯇꯥꯡꯉꯦꯕ ꯑꯃꯨꯛ꯫ ꯑꯗꯨꯅ ꯃꯌꯥꯝ, ꯑꯩ ꯉꯁꯤꯒꯤ ꯕ꯭ꯂꯣꯒꯁꯤꯗꯤ ꯃꯇꯥꯡꯁꯤꯗ ꯂꯣꯏꯁꯤꯟꯖꯔꯒꯦ꯫ ꯑꯩꯒꯤ ꯕ꯭ꯂꯣꯒꯁꯤ ꯄꯥꯝꯕ ꯊꯣꯛꯑꯒꯗꯤ ꯂꯥꯏꯛ ꯇꯧꯕꯤꯔꯝꯃꯣ, ꯁꯤꯌꯔ ꯇꯧꯕꯤꯌꯣ, ꯑꯅꯧꯕ ꯚꯤꯌꯨꯋꯔꯁ ꯑꯣꯏꯕꯤꯔꯒꯅ ꯁꯕꯁꯀ꯭ꯔꯥꯏꯕ ꯇꯧꯕꯤꯔꯝꯃꯨꯀꯣ꯫ ꯅꯨꯡꯁꯤ ꯆꯥꯟꯅ ꯐꯖ ꯂꯩꯕꯤꯌꯣ꯫ So please be safe and be healthy. Bye bye, good night.